ꯉꯝꯃꯔꯣꯏ꯫ ꯗꯨꯀꯥꯟꯗꯤ ꯅꯆꯥꯅꯨꯄꯥꯅ ꯐꯝꯃꯤꯁꯤꯗꯤ꯫ ꯐꯝꯃꯤꯅꯦ, ꯃꯥꯗꯤ ꯑꯣꯏꯗ ꯃꯥ ꯀꯩꯅꯣ ꯇꯧꯕ ꯃꯤꯅꯦꯕ, ꯐꯪꯁꯟꯒꯤ ꯃꯤꯅꯦꯕ꯫ ꯐꯪꯁꯟꯒꯤ ꯃꯤꯅꯦ ꯍꯥꯏꯁꯤ ꯀꯔꯤ ꯍꯥꯏꯅꯣ? ꯐꯪꯁꯟꯒꯤ ꯍꯥꯏꯗꯤ ꯑꯩꯈꯣꯏꯒꯤ ꯖꯒꯥ ꯖꯒꯥ ꯆꯠꯂ ꯏꯁꯩ ꯁꯛꯄ ꯈꯣꯠꯄ꯫ ꯃꯥ ꯏꯁꯩ ꯇꯧꯕ꯭ꯔꯣ? ꯄꯥꯔꯇꯤꯒꯤꯅꯦꯕ꯫ ꯀꯔꯤ ꯏꯁꯩꯅꯣ? ꯑꯈꯣꯃꯤꯌꯥ? ꯑꯣ, ꯑꯈꯣꯃꯤꯌꯥ ꯏꯁꯩꯅꯤ꯫ ꯑꯣ, ꯑꯠꯆꯥ, ꯑꯥꯔꯇꯤꯁꯅꯤꯅꯦ ꯑꯗꯨꯗꯤ꯫ ꯑꯥꯔꯇꯤꯁꯅꯤ꯫ ꯑꯣ꯫ ꯅꯝꯊꯨꯅ ꯇꯧꯍꯜꯂꯤꯃꯤꯅꯦ꯫ ꯑꯣ, ꯅꯝꯗꯅ ꯇꯧꯍꯜꯂꯤꯅꯦ꯫ ꯃꯥ ꯍꯩꯇꯦ ꯍꯥꯏꯕ, ꯑꯗꯨ ꯌꯥꯝ ꯆꯞ ꯆꯥꯗꯦ ꯍꯥꯏꯕ꯫ ꯑꯣ꯫ ꯆꯍꯤ ꯃꯈꯥꯏꯗ ꯆꯍꯤ ꯑꯃꯔꯣꯝꯇ ꯃꯥ ꯐꯝꯃꯦꯕ꯫ ꯃꯥ ꯆꯞ ꯆꯥꯗꯦ ꯍꯥꯏꯕ, ꯐꯝꯅꯤꯡꯗꯦ ꯍꯥꯏꯕ꯫ ꯗꯨꯀꯥꯟꯁꯦ ꯐꯝꯅꯤꯡꯗꯦꯕ꯫ ꯃꯨꯔꯤꯁꯤꯗꯤ ꯀꯩꯅꯣ, ꯀꯅꯥꯗꯩ ꯂꯧꯔꯒ ꯌꯣꯜꯂꯤꯅꯣ ꯗꯨꯀꯥꯟꯒꯤ ꯃꯨꯔꯤꯁꯦ? ꯑꯩꯈꯣꯏꯒꯤ ꯃꯨꯔꯤꯁꯦ ꯀꯩꯅꯣꯗ, ꯑꯩꯈꯣꯏꯒꯤ ꯅꯒꯥꯎ ꯃꯤꯜ ꯂꯩꯌꯦꯕ꯫ ꯑꯣ, ꯃꯤꯜꯒꯤ ꯃꯨꯔꯤꯔꯥ? ꯃꯤꯜꯒꯤ ꯃꯨꯔꯤ꯫ ꯑꯣ, ꯃꯩꯇꯩꯅ ꯁꯤ ꯁꯨꯗ꯭ꯔꯦꯅ? ꯁꯨꯗ꯭ꯔꯦ꯫ ꯀꯁꯥꯔꯣꯝꯗꯗꯤ ꯌꯥꯝ ꯁꯨꯅꯔꯤ꯫ ꯉꯁꯥꯏꯒꯤ ꯂꯝꯖꯥꯎ꯫ ꯆꯠꯁꯤꯕ꯫ ꯒꯥꯔꯤ ꯘꯔꯥ ꯌꯥꯝ ꯂꯩ꯫ ꯑꯩꯈꯣꯏ ꯅꯣꯡꯄꯣꯛ ꯄꯥꯡꯅ ꯆꯠꯈꯤꯕ ꯑꯩꯈꯣꯏꯒꯤ ꯃ꯭ꯔꯤꯇ꯭ꯌꯨꯟꯖꯣꯏ ꯃꯟꯗꯤꯔ, ꯃꯍꯥꯗꯦꯕꯒꯤ ꯃꯟꯗꯤꯔ ꯇꯥꯟꯅ ꯆꯠꯈꯤꯕ ꯂꯝꯖꯥꯎ꯫ ꯑꯩ ꯉꯁꯥꯏ ꯆꯪꯖꯔꯛꯄ꯫ ꯑꯗꯨꯗ ꯑꯃꯨꯛ ꯊꯣꯛꯆꯔꯛꯑꯦ꯫ ꯁꯣꯝꯗ ꯅꯣꯡꯆꯨꯞꯂꯣꯝꯗ ꯃꯍꯥꯁꯣꯔꯣꯛ ꯃꯊꯛ ꯂꯩꯔꯒ ꯃꯈꯥꯁꯤꯗ ꯂꯩꯔꯦ, ꯑꯩꯈꯣꯏꯒꯤ ꯀꯥꯟꯄꯨꯔ ꯆꯠꯈꯤꯕ ꯂꯝꯕꯤ ꯂꯩꯔꯦ꯫ ꯁꯤꯁꯨ ꯑꯆꯧꯕ ꯇꯥꯎꯟ ꯑꯃ ꯑꯣꯏꯗꯣꯔꯦꯅꯦꯀꯣ꯫ ꯑꯣꯏꯔꯛꯀꯅꯤ ꯀꯣꯟꯅ꯫ ꯑꯣꯏꯔꯛꯑꯅꯤ, ꯐꯅꯌꯥꯝ ꯆꯥꯎꯔꯦꯕ ꯍꯧꯖꯤꯛ꯫ ꯑꯣꯏꯔꯁꯨ ꯑꯁꯤꯒꯤ ꯗꯨꯀꯥꯟꯁꯤ ꯄꯣꯠ ꯁꯤꯠꯇꯦ꯫ ꯄꯣꯠ ꯁꯤꯠꯇꯦꯕ꯫ ꯍꯧꯖꯤꯛꯁꯨ ꯍꯣꯖꯥꯏꯗ ꯍꯟꯕꯤꯅꯤꯡꯉꯤꯕꯅꯤꯅ? ꯍꯟꯅꯤꯡꯕ ꯍꯥꯏꯕꯨ ꯀꯩꯅꯣꯅꯦ, ꯑꯥꯗꯗꯤ ꯌꯨꯝ ꯂꯩ, ꯂꯝ ꯂꯩ, ꯏꯃꯥ ꯂꯩ, ꯏꯆꯥ ꯂꯩ, ꯏꯃꯧ ꯂꯩ, ꯏꯁꯨ ꯂꯩ꯫ ꯍꯥ? ꯑꯗꯨꯗꯤ ꯏꯃꯥ ꯂꯩ ꯑꯗꯤ? ꯑꯩꯒꯤ ꯄꯣꯛꯄ ꯏꯃꯥꯗꯨ ꯂꯩꯔꯤ꯫ ꯍꯧꯖꯤꯛꯁꯨ ꯂꯩꯔꯤꯕ꯭ꯔꯥ ꯅꯪ? ꯂꯩꯔꯤ꯫ ꯆꯍꯤ ꯀꯌꯥ ꯁꯨꯔꯦ ꯑꯗꯨꯗꯤ? 105 6꯫ 105 6? ꯑꯗꯨ ꯋꯥꯔꯤ ꯁꯥꯟꯅ ꯌꯥꯔꯤꯕ꯭ꯔꯣ? ꯃꯥꯅ ꯑꯗꯨ ꯌꯥꯗ꯭ꯔꯦ꯫ ꯑꯣ, ꯑꯣꯖꯥꯒꯤ ꯆꯍꯤ 82 ꯁꯨꯔꯕ ꯑꯣꯖꯥ ꯃꯥꯂꯦꯝꯕꯨ ꯄꯣꯛꯄ ꯏꯃꯥꯁꯤ ꯍꯧꯖꯤꯛ ꯅꯟꯗꯄꯨꯔꯗ ꯆꯍꯤ 105ꯗ, 6꯫ 6ꯇ ꯄꯨꯟꯁꯤꯔꯤꯅꯦꯕ꯫ ꯀꯔꯤ ꯃꯤꯡ ꯀꯧꯒꯦ? ꯀꯣꯏꯕꯤ꯫ ꯀꯣꯏꯕꯤ꯫ ꯅꯟꯗꯄꯨꯔ ꯀꯔꯤ ꯂꯩꯀꯥꯏ, ꯀꯔꯣꯝ ꯊꯪꯕ ꯁꯔꯨꯛꯅꯣ? ꯅꯟꯗꯄꯨꯔ ꯃꯅꯤꯡ ꯂꯩꯀꯥꯏꯗ꯫ ꯃꯅꯤꯡ ꯂꯩꯀꯥꯏꯗ꯫ ꯑꯣꯏꯅꯥꯝ ꯀꯣꯏꯕꯤ꯫ ꯑꯩ ꯇꯥꯟ ꯆꯥꯔꯗꯤ ꯑꯃꯨꯛꯇꯕꯨ ꯆꯍꯤ 106 ꯄꯨꯟꯁꯤꯕ ꯃꯩꯇꯩ ꯑꯍꯟ, ꯑꯍꯟ꯫ ꯏꯃꯥ ꯏꯕꯦꯝꯃ ꯑꯃ ꯂꯩꯕꯁꯤꯗꯤ ꯑꯣꯟꯊꯣꯛꯅ꯫ ꯑꯩꯈꯣꯏ ꯏꯃꯥꯁꯤ 2007ꯗ ꯂꯩꯈꯤꯗꯕ, 93ꯅꯤ ꯃꯇꯝꯗꯨꯗ, 92 ꯆꯪꯉꯛꯄ ꯗ ꯂꯩꯈꯤꯗꯕꯅꯤ꯫ ꯑꯩꯈꯣꯏ ꯏꯃꯥꯅꯗꯤ ꯈꯔ ꯍꯟꯕ꯫ ꯀꯩꯊꯦꯜꯗꯤ ꯌꯥꯝ ꯆꯥꯎꯊꯣꯔꯛꯄꯒꯤ ꯃꯑꯣꯡꯅꯤꯅꯦ꯫ ꯍꯥ? ꯀꯩꯊꯦꯜꯗꯤ ꯌꯥꯝ ꯆꯥꯎꯊꯣꯔꯛꯄꯒꯤ ꯃꯑꯣꯡꯅꯦꯕ꯫ ꯆꯥꯎꯊꯣꯔꯛꯄꯒꯤ ꯃꯑꯣꯡꯅꯤ, ꯄꯣꯠꯁꯤꯠ, ꯄꯣꯠꯁꯤꯠ ꯍꯥꯏꯔꯤꯅꯤ꯫ ꯅꯒꯥꯎꯗ ꯆꯠꯅꯈꯤꯕ꯫ ꯅꯒꯥꯎ ꯆꯠꯅꯩ꯫ ꯀꯩꯅꯣꯒꯤ ꯃ꯭ꯔꯤꯇ꯭ꯌꯨꯟꯖꯣꯏ ꯃꯟꯗꯤꯔ ꯑꯆꯧꯕ ꯁꯥꯔꯤꯁꯤꯗꯤ ꯆꯠꯄꯤꯔꯨꯔꯕ꯭ꯔꯣ? ꯆꯠꯄꯤꯔꯨꯔꯦ꯫ ꯃꯣꯏ ꯌꯥꯝ ꯐꯖ ꯃꯥꯜꯂꯦꯅꯦ꯫ ꯍꯣꯏ, ꯐꯖꯕ ꯍꯥꯏꯕꯨ ꯑꯗꯨ ꯌꯥꯝ ꯊꯤꯕꯁꯨ ꯅꯠꯇꯦ꯫ ꯌꯥꯝ ꯆꯥꯎ ꯃꯥꯜꯂꯦꯅꯦ꯫ ꯆꯥꯎꯏ꯫ ꯆꯥꯎꯕꯨꯗꯤ ꯆꯥꯎꯏ꯫ ꯑꯣ꯫ ꯌꯦꯡꯕꯤꯌꯨ, ꯁꯤꯁꯨ ꯑꯅꯧꯕ ꯑꯉꯛꯄ ꯄꯥꯎ ꯑꯃꯅꯤ꯫ ꯑꯣꯖꯥ ꯃꯪꯂꯦꯝ ꯃꯁꯥꯒꯤ ꯆꯍꯤ, ꯑꯣꯏꯅꯥꯝ ꯃꯪꯂꯦꯝ ꯃꯁꯥꯒꯤ ꯆꯍꯤ 82 ꯁꯨꯔꯕꯒꯤ ꯕꯨ ꯄꯣꯛꯄꯤꯕ, ꯄꯣꯛꯄꯤꯕꯤ ꯏꯃꯥ ꯏꯕꯦꯝꯃ ꯀꯣꯏꯕꯤꯀꯣ꯫ ꯀꯣꯏꯕꯤ ꯍꯧꯖꯤꯛ ꯍꯧꯖꯤꯛ ꯅꯟꯗꯄꯨꯔ ꯃꯅꯤꯡ ꯂꯩꯀꯥꯏꯗ ꯃꯁꯥꯒꯤ ꯆꯍꯤ 106 ꯁꯨꯕꯗ ꯍꯤꯡꯗꯅ ꯂꯩꯕꯤꯔꯤꯕ, ꯑꯩꯈꯣꯏꯒꯤ ꯏꯔꯛꯇ ꯇꯤꯟꯕꯤꯔꯤꯕ, ꯑꯩ ꯈꯨꯗꯣꯡ ꯆꯥꯔꯗꯤ ꯑꯃꯨꯛꯇ ꯍꯌꯦꯡ ꯑꯌꯨꯛꯂ ꯀꯩꯅꯣ ꯉꯥꯏꯍꯥꯛꯇꯪ ꯆꯠꯆꯔꯨꯔꯒ ꯋꯥꯔꯤ ꯁꯥꯟꯅꯗ꯭ꯔꯁꯨ꯫ ꯍꯣꯏ, ꯍꯣꯏ꯫ ꯑꯁꯤ ꯈꯔ ꯂꯥꯞꯄꯤꯅꯦ꯫ ꯁꯥꯡꯁꯦ ꯕꯒꯥꯟ ꯐꯥꯡꯅꯤ꯫ ꯑꯣ, ꯁꯣꯝꯗ ꯕꯒꯥꯟ ꯇꯥꯈꯤꯗꯣꯏꯔꯥ ꯑꯃꯨꯛ? ꯆꯥ ꯕꯒꯥꯟꯅꯤ꯫ ꯆꯥ ꯕꯒꯥꯟ꯫ ꯑꯁꯤꯒ ꯃꯤꯁꯤꯡꯁꯤꯅ ꯃꯥꯏ ꯃꯥꯏꯒꯤ ꯂꯝꯒꯤ ꯃꯃꯥꯡ ꯃꯃꯥꯡꯗꯅꯦ, ꯀꯩꯅꯣ, ꯗꯨꯀꯥꯟ ꯁꯥꯟꯅꯔꯤꯕꯅꯦ꯫ ꯅꯠꯇꯦ, ꯑꯇꯩ ꯂꯥꯏꯔꯤ, ꯑꯣꯖꯥ ꯃꯪꯂꯦꯝ ꯍꯣꯏꯅ ꯁꯤꯗꯩꯁꯤꯗ ꯂꯥꯛꯄ ꯃꯇꯝꯗꯣ꯫ ꯉꯥꯏꯈꯣ, ꯉꯥꯏꯈꯣ, ꯉꯥꯏꯈꯣ꯫ ꯌꯥꯅꯤ, ꯌꯥꯅꯤ꯫ ꯀꯩꯁꯨ ꯇꯧꯔꯣꯏ꯫ ꯑꯁꯣꯝꯗ ꯒꯥꯔꯤ ꯂꯥꯛꯏ꯫ ꯀꯥꯔꯕꯨ ꯂꯥꯛꯏ ꯇꯨꯡꯗ꯫ ꯍꯣꯏ, ꯂꯥꯛꯀꯅꯤ꯫ ꯑꯣꯖꯥ ꯃꯪꯂꯦꯝ ꯍꯣꯏꯅ ꯁꯤꯗ ꯂꯥꯛꯄꯤꯕ ꯃꯇꯝꯗꯣ, ꯑꯗ ꯍꯤꯡꯒꯣꯜꯁꯤ ꯑꯣꯖꯥ ꯃꯪꯂꯦꯝ ꯍꯣꯏꯒꯤ ꯏꯄꯥꯗꯨꯅ ꯅꯠꯇꯦ꯫ ꯑꯩꯈꯣꯏꯁꯦ 83ꯗ ꯂꯩꯕ ꯍꯤꯡꯒꯣꯜ꯫ ꯂꯩꯔꯤꯅꯦꯕ ꯍꯤꯡꯒꯣꯜ ꯑꯣꯏꯅ? ꯍꯤꯡꯒꯣꯜ ꯂꯥꯛꯑꯣ, ꯆꯠꯁꯤ꯫ ꯖꯪꯒꯣꯜ ꯀꯣꯛꯄ ꯅꯠꯇꯦꯕ? ꯑꯣ, ꯍꯤꯡꯒꯣꯜ ꯑꯣꯏꯅ ꯂꯩꯕꯅꯦꯕ꯫ ꯀꯔꯤꯒꯤꯅꯣ ꯃꯇꯝꯗꯨꯗ ꯍꯣꯖꯥꯏꯗꯒꯤ ꯍꯣꯡꯂꯛꯈ꯭ꯔꯤꯁꯤ? ꯂꯝꯕꯤ ꯊꯣꯡ ꯅꯨꯡꯉꯥꯏꯇꯕꯒꯤꯔ ꯀꯩꯒꯤꯅꯣ? ꯍꯣꯡꯉꯛꯏꯁꯤꯔꯣ? ꯑꯩꯈꯣꯏꯅ ꯍꯣꯡꯉꯛꯏꯁꯤꯔꯣ? ꯆꯥꯕ ꯐꯪꯗꯗꯅ꯫ ꯁꯣꯝꯗꯗꯤ? ꯍꯥ? ꯁꯣꯝꯗꯅ ꯆꯥꯕ ꯐꯪꯕꯒꯤ ꯃꯤꯟꯁ ꯂꯩꯕ꯭ꯔꯥ? ꯑꯁꯣꯝꯗ ꯆꯥꯕ ꯐꯪꯕ꯫ ꯆꯥꯕ ꯐꯪꯕꯁꯦ ꯊꯕꯛ ꯁꯨꯐꯝ ꯅꯣꯝꯐꯝ ꯂꯩꯕ? ꯂꯩꯕ꯫ ꯀꯔꯤ ꯊꯕꯛ? ꯆꯤꯃꯥꯡ ꯃꯨꯔꯤ ꯌꯣꯟꯕꯅꯤ꯫ ꯑꯣ꯫ ꯑꯇꯩ ꯀꯔꯤ ꯑꯣꯏꯅꯤ? ꯑꯥꯗꯅ ꯂꯩꯇꯕ? ꯂꯩꯇꯕ꯫ ꯑꯣ, ꯍꯣꯖꯥꯏꯔꯣꯝꯗ ꯂꯩꯇꯕ꯫ ꯁꯤꯒꯤ ꯂꯩꯔꯛꯁꯤꯗꯤ ꯀꯔꯤ ꯀꯧꯗꯣꯏꯅꯣ ꯂꯝꯕꯤꯁꯤꯗ? ꯑꯁꯦ ꯀꯁꯥꯔꯤ ꯈꯨꯜꯂꯛꯅꯤ꯫ ꯀꯁꯥꯔꯤ ꯈꯨꯜꯂꯛꯅꯦꯕ꯫ ꯀꯁꯥꯔꯤ ꯌꯨꯝ ꯉꯥꯛꯇꯔ ꯁꯦ? ꯅꯠꯇꯦ, ꯅꯠꯇꯦ, ꯑꯇꯣꯞꯄꯅꯤ꯫ ꯍꯧꯖꯤꯛ ꯈꯨꯟꯒꯤ ꯃꯃꯤꯡꯇꯅꯤ ꯀꯁꯥꯔꯤ ꯈꯨꯟ ꯍꯥꯏꯁꯦ꯫ ꯑꯣ, ꯀꯁꯥꯔꯤꯗꯤ ꯋꯥꯠꯂꯕ? ꯋꯥꯠꯂꯦ꯫ ꯑꯣ꯫ ꯃꯣꯏꯁꯨ ꯃꯩꯇꯩꯒꯨꯝ ꯖꯥꯠꯅꯤ꯫ ꯀꯩꯅꯣꯗꯤ, ꯂꯣꯟꯗꯤ ꯀꯃꯟꯂꯤ ꯕꯪꯒꯥꯂꯤꯅ ꯍꯦꯜꯂꯕ꯭ꯔꯣ, ꯅꯠꯇ꯭ꯔꯒ? ꯑꯁꯥꯃꯤꯁ꯫ ꯑꯁꯥꯃꯤꯁ ꯉꯥꯡꯉꯦꯕ꯫ ꯃꯃꯥꯡꯉꯩꯗ ꯂꯩꯍꯧꯕ ꯂꯝꯅꯤ, ꯃꯃꯥ ꯃꯄꯥꯅ꯫ ꯑꯣ꯫ ꯁꯦ꯫ ꯁꯤ, ꯀꯜꯍꯧꯔꯤꯃꯤ꯫ ꯃꯩꯇꯩꯒꯤꯔꯣ ꯀꯩꯅꯣ? ꯅꯠꯇꯦꯅꯦ, ꯃꯌꯥꯡꯅꯦ, ꯑꯣ, ꯑꯁꯥꯃꯤꯁꯅꯤ꯫ ꯑꯁꯥꯃꯤꯁꯀꯤ꯫ ꯀꯩꯅꯣ, ꯀꯜꯍꯧꯔꯤꯃꯤ꯫ ꯑꯁꯤꯒꯁꯦ ꯃꯃꯥ ꯃꯄꯥꯅ ꯂꯩꯔꯝꯕ ꯂꯝꯅꯤ ꯁꯦ꯫ ꯀꯜꯍꯧꯔꯤꯕꯅꯤ꯫ ꯑꯗꯣ ꯃꯩꯇꯩꯅ ꯂꯝ ꯀꯜꯍꯧꯕ ꯀꯩꯗꯧꯕꯁꯤ ꯀꯌꯥ ꯍꯩꯅꯗꯕ꯭ꯔꯥ ꯈꯪꯗꯦ꯫ ꯍꯩꯅꯗꯕ ꯅꯠꯇꯦ, ꯑꯁꯤꯒꯤ ꯃꯤꯁꯦ ꯐꯠꯂꯝꯗꯦꯕ, ꯀꯊꯥꯔꯤ ꯈꯨꯂꯛꯅꯤꯗꯅ꯫ ꯌꯨ ꯊꯛꯅ ꯈꯣꯠꯅ ꯌꯥꯝꯅ ꯉꯥꯎꯁꯟꯅꯗꯅ, ꯐꯨꯇꯥꯅꯤ ꯇꯧꯗꯅ ꯋꯥ ꯉꯥꯡꯅ, ꯑꯗꯨꯒꯨꯝꯕ ꯃꯤꯇꯥꯅꯦꯕ꯫ ꯑꯗꯨꯗꯤ ꯃꯣꯏ, ꯑꯩꯈꯣꯏꯗꯤ ꯍꯩꯅꯗꯦ, ꯑꯩꯈꯣꯏꯗꯤ ꯐꯨꯅꯩꯌꯦꯕ꯫ ꯑꯩꯈꯣꯏꯗꯤ ꯃꯣꯏꯅ ꯇꯧꯔ ꯇꯧꯔ, ꯑꯩꯈꯣꯏꯅ ꯇꯧꯔ ꯇꯧꯔꯒꯦ꯫ ꯑꯩꯈꯣꯏ ꯐꯨꯅꯩꯌꯦꯕ꯫ ꯑꯗꯨ ꯁꯤꯒ ꯀꯅꯥ ꯂꯩꯗꯣꯏꯅꯣ? ꯍꯧꯖꯤꯛꯁꯨ ꯑꯗꯨꯝ, ꯍꯧꯖꯤꯛꯁꯨ, ꯍꯧꯖꯤꯛꯁꯨ ꯃꯤꯍꯨꯟꯗꯣ ꯑꯗꯨꯝ ꯂꯩꯔꯤꯕꯣ? ꯑꯗꯨꯝ ꯂꯩꯔꯤ꯫ ꯑꯗꯨꯝ ꯂꯩꯕ ꯅꯠꯇꯦꯅꯦ꯫ ꯋꯥꯠꯂꯦ, ꯋꯥꯠꯄꯕꯨꯗꯤ꯫ ꯑꯩꯈꯣꯏꯅ ꯑꯍꯜ ꯑꯣꯏꯔꯛꯄꯒꯤ ꯈꯔ ꯏ ꯑꯍꯜ ꯑꯣꯏꯔꯦ ꯑꯗꯨꯅ ꯍꯧꯖꯤꯛ꯫ ꯏ ꯍꯜꯂꯛꯄꯒꯤ꯫ ꯏ ꯍꯜꯂꯛꯄꯒꯤ꯫ ꯑꯗꯨ ꯂꯩꯗꯤ ꯂꯩꯔꯤꯕ꯫ ꯑꯗꯨ ꯂꯩꯗꯤ ꯂꯩꯔꯤ꯫ ꯃꯌꯥꯝꯅꯁꯨ ꯑꯩꯉꯣꯟꯗ ꯊꯧ ꯁꯥꯗ꯭ꯔꯦꯕ꯫ ꯊꯧ ꯁꯥꯗ꯭ꯔꯗꯤ, "ꯑꯍꯟꯁꯤ ꯀꯩꯗꯧꯗꯣꯏꯅꯣ?" ꯍꯥꯏꯅ ꯑꯗꯨꯒꯨꯝꯕ꯫ ꯑꯣ꯫ ꯁꯤꯅꯤ꯫ ꯋꯦꯕ ꯂꯦꯡ ꯆꯥꯟꯅꯕ ꯃꯤꯅꯤ ꯑꯩꯈꯣꯏꯒꯤ ꯑꯣꯖꯥ ꯃꯪꯂꯦꯝꯁꯦ꯫ ꯑꯩꯒꯁꯨ ꯍꯥꯏꯐꯦꯠ ꯁꯛꯁꯨ ꯌꯥꯝ ꯐꯖꯔꯝꯗꯧ ꯃꯥꯜꯂꯤ, ꯀꯨꯆꯨ ꯀꯨꯃꯦꯟꯒ ꯌꯥꯝ ꯁꯦꯡꯉꯝꯕ ꯃꯥꯜꯂꯤ꯫ ꯑꯩ ꯏꯁꯥ ꯊꯥꯒꯠꯄ ꯅꯠꯇꯦꯀꯣ꯫ ꯍꯣꯏ, ꯍꯣꯏ꯫ ꯑꯩ ꯐꯖꯔꯝꯃꯦ꯫ ꯍꯧꯖꯤꯛ, ꯍꯣꯏꯅꯦ꯫ ꯑꯦꯛꯗꯝ ꯍꯧꯖꯤꯛ ꯗꯦꯝ ꯑꯣꯏꯈ꯭ꯔꯦ꯫ ꯑꯣ, ꯑꯣ꯫ ꯆꯍꯤ ꯑꯃ ꯃꯈꯥꯏꯗꯅꯦ꯫ ꯑꯣ꯫ ꯑꯦꯛꯗꯝ ꯑꯩ ꯌꯥꯝ ꯁꯛꯐꯝ ꯌꯥꯝ ꯀꯥꯏ꯫ ꯑꯣ, ꯏꯇꯩ ꯃꯤꯕꯦꯝꯃ ꯂꯩꯈꯤꯗꯕꯗꯒꯤ꯫ ꯍꯣꯏꯅꯦ, ꯅꯨꯡꯉꯥꯏꯕ ꯍꯧꯅꯗꯦꯅꯦ꯫ ꯍꯧꯖꯤꯛꯁꯨ ꯅꯨꯡꯉꯥꯏꯇ꯭ꯔꯤꯕꯅꯤ꯫ ꯍꯣꯏꯅꯦ꯫ ꯌꯨꯝꯗ ꯊꯥꯐꯝ ꯈꯪꯗ꯭ꯔꯦ꯫ ꯇꯨꯃꯤꯟ ꯐꯝ ꯂꯩꯗꯣꯏꯅꯦ ꯅꯆꯥꯁꯤꯡ ꯂꯩꯇ꯭ꯔꯗꯤ꯫ ꯇꯨꯃꯤꯟ ꯐꯝ ꯂꯩꯗꯣꯏꯅꯦꯕ꯫ ꯇꯨꯃꯤꯟ ꯐꯝ ꯂꯩꯗꯣꯏꯅꯦ꯫ ꯄꯨꯟꯁꯤꯒꯤ ꯖꯒꯠꯀꯤ ꯃꯌꯥꯒꯤ ꯂꯤꯂꯥ ꯍꯥꯏꯁꯤꯅꯤꯅꯦ꯫ ꯋꯥꯠꯂꯤꯕꯣ ꯃꯩꯇꯩ? ꯋꯥꯠꯇ꯭ꯔꯦ꯫ ꯑꯣ, ꯃꯩꯇꯩꯒꯤ ꯌꯨꯝ ꯌꯧꯁꯤꯜꯂꯛꯑꯦ꯫ ꯗꯨꯀꯥꯟꯁꯤ ꯃꯩꯇꯩꯒꯤꯔꯣ? ꯃꯩꯇꯩꯒꯤꯅꯤ꯫ ꯑꯣ, ꯌꯨꯝꯁꯤꯗ ꯂꯩꯔꯦ꯫ ꯑꯍꯟꯗ ꯂꯩꯔꯦ ꯑꯗꯨ꯫ ꯑꯣ, ꯑꯣ, ꯑꯣ꯫ ꯂꯥꯛꯑꯣ, ꯂꯥꯛꯑꯣ, ꯁꯤꯗ ꯂꯥꯛꯑꯣ꯫ ꯃꯩꯇꯩꯅꯤꯅꯦ? ꯍꯥ? ꯀꯌꯨꯝꯒꯤ? ꯀꯔꯤ ꯕꯕꯥ? ꯌꯨꯝꯅꯥꯛꯇꯤ ꯀꯔꯤꯒꯤ? ꯌꯨꯝꯅꯥꯛꯇꯤ ꯉꯁꯥꯏ ꯁꯦꯔꯥꯝ, ꯁꯦꯔꯥꯝ꯫ ꯁꯦꯔꯥꯝ, ꯁꯦꯔꯥꯝ꯫ ꯁꯦꯔꯥꯝ, ꯏꯕꯨꯡꯉꯣꯒꯤ ꯃꯤꯡ ꯀꯔꯤ ꯀꯧꯕ? ꯍꯥ? ꯑꯩꯒꯤꯗꯤ ꯔꯥꯖꯦꯟ ꯀꯧꯋꯦ꯫ ꯔꯥꯖꯦꯟ꯫ ꯔꯥꯖꯦꯟ꯫ ꯂꯥꯛꯑꯣ꯫ ꯁꯦꯔꯥꯝꯒꯤ ꯌꯨꯝꯅꯤ꯫ ꯃꯤ ꯑꯃ ꯅꯣꯏꯗ ꯄꯣꯔꯛꯏꯕ ꯑꯩꯅ꯫ ꯆꯠꯀꯦ ꯍꯥꯏ ꯅꯣꯏꯗ꯫ ꯑꯣꯖꯥ, ꯑꯣꯖꯥ, ꯅꯃꯁ꯭ꯇꯦ꯫ ꯈꯨꯔꯨꯝꯖꯔꯤ꯫ ꯑꯩ ꯏꯝꯐꯥꯜꯗꯒꯤꯅꯤ꯫ ꯑꯩꯗꯤ ꯚꯤꯗꯤꯑꯣ ꯁꯨꯝ ꯂꯧꯖꯔꯒꯦꯀꯣ꯫ ꯀꯔꯤ, ꯃꯤꯡ ꯀꯔꯤ ꯀꯧꯕꯤꯕ? ꯑꯩ ꯇꯥꯃꯣ ꯁꯤꯡ ꯀꯧꯏ꯫ ꯇꯥꯃꯣ ꯁꯤꯡ꯫ ꯁꯦꯔꯥꯝ ꯇꯥꯃꯣ ꯁꯤꯡ꯫ ꯀꯗꯥꯏꯗꯒꯤ ꯍꯧꯕꯤꯔꯛꯄꯅꯣ? ꯑꯩꯁꯦ ꯄꯣꯛꯐꯝꯗꯤ ꯍꯣꯖꯥꯏꯗꯩꯅꯤ꯫ ꯍꯣꯖꯥꯏ ꯀꯔꯤ ꯈꯨꯟ? ꯒꯣꯕꯤꯟꯄꯨꯔ꯫ ꯒꯣꯕꯤꯟꯄꯨꯔꯒꯤ꯫ ꯑꯣ, ꯀꯌꯥꯝ ꯀꯨꯏꯔꯕ ꯁꯤꯗꯩꯁꯤꯗ? ꯁꯤꯗ ꯂꯩꯌꯦ ꯆꯍꯤ 40 ꯍꯦꯜꯂꯦ꯫ 40 ꯍꯦꯜꯂꯦꯕ꯫ ꯏꯆꯥꯁꯤꯡꯗꯤ ꯀꯌꯥꯝ? ꯏꯆꯥ ꯅꯤꯄꯥ ꯑꯅꯤꯅꯤ꯫ ꯑꯅꯤꯗꯣ ꯑꯃꯗꯤ ꯄꯟꯖꯥꯕꯇ ꯂꯩ, ꯑꯇꯣꯝꯕꯗꯣ ꯗꯨꯀꯥꯟꯗ ꯐꯝꯃꯤ꯫ ꯄꯟꯖꯥꯕ ꯍꯥꯏꯁꯦ CRP? CRP ꯅꯠꯇꯦ, ꯃꯥ ꯀꯩꯅꯣꯒꯤ ꯒꯣꯗ꯭ꯔꯦꯖ ꯀꯝꯄꯅꯤꯗ꯫ ꯑꯣ, ꯐꯩꯅꯦ꯫ ꯏꯃꯧꯁꯤꯡ ꯂꯩꯔꯦ? ꯂꯩꯔꯦ, ꯑꯅꯤꯃꯛ꯫ ꯏꯃꯧꯗꯤ ꯍꯣꯖꯥꯏꯔꯣꯝꯒꯤꯔꯥ? ꯍꯣꯖꯥꯏ, ꯑꯃꯅ ꯍꯣꯖꯥꯏꯒꯤꯅꯤ, ꯑꯃꯅ ꯂꯪꯀꯥꯒꯤꯅꯤ꯫ ꯑꯣ, ꯑꯣ, ꯑꯣ꯫ ꯑꯣ, ꯐꯤꯁꯤꯒꯅ ꯏꯃꯧꯅ ꯁꯥꯔꯤꯔꯣ? ꯑꯣ꯫ ꯀꯔꯤ ꯃꯩꯇꯩ ꯐꯅꯦꯛꯂ ꯀꯩꯅꯣ ꯁꯤꯕꯣ? ꯅꯠꯇꯦ, ꯐꯤꯗꯨꯞꯅꯤ꯫ ꯐꯤꯗꯨꯞ꯫ ꯑꯣ, ꯑꯣ꯫ ꯐꯤꯗꯨꯞ ꯌꯥꯝ ꯐꯖꯅ ꯁꯥꯔꯤ꯫ ꯑꯣꯖꯥꯗꯤ ꯅꯍꯥ ꯑꯣꯏꯔꯤꯉꯩ ꯀꯩ ꯊꯕꯛ ꯇꯧꯕꯤꯔꯝꯕ? ꯑꯩ ꯃꯤꯁꯇ꯭ꯔꯤ ꯁꯨꯔꯝꯃꯤ꯫ ꯃꯤꯁꯇ꯭ꯔꯤꯗꯤ ꯀꯥꯠ ꯃꯤꯁꯇ꯭ꯔꯤ? ꯀꯥꯠ ꯃꯤꯁꯇ꯭ꯔꯤ, ꯄꯀꯥ ꯃꯤꯁꯇ꯭ꯔꯤ ꯄꯨꯝꯅꯃꯛ꯫ ꯑꯣ, ꯑꯣ, ꯑꯣ꯫ ꯍꯧꯖꯤꯛ ꯑꯍꯜ ꯑꯣꯏꯔꯗꯨꯒ ꯄꯣꯊꯥꯔꯦ꯫ ꯑꯗꯨ ꯍꯤꯡꯒꯣꯜꯁꯤꯗꯤ ꯑꯗꯨꯝ ꯃꯤꯉꯣꯟ ꯖꯪꯒꯣꯜ ꯀꯣꯛꯄꯤ ꯍꯧꯕ꯭ꯔꯥ? ꯅꯠꯇꯦ, ꯅꯠꯇ꯭ꯔꯒ ꯅꯠꯇꯦ, ꯂꯩꯍꯧꯕ? ꯅꯠꯇꯦ꯫ ꯀꯁꯥꯔꯤ ꯅꯤꯄꯥ ꯑꯃꯗꯒꯤ ꯂꯩꯍꯧꯕꯅꯤ꯫ ꯂꯩꯍꯧꯕꯅꯦ꯫ ꯑꯣ, ꯑꯗꯨꯗꯤ ꯀꯩꯊꯦꯜꯇꯣꯜꯂꯤꯁꯤꯗꯤ ꯍꯤꯡꯒꯣꯜ ꯐꯖꯅ ꯇꯧꯔꯒ ꯂꯩꯔꯝꯃꯕꯅꯤꯅꯦ, ꯖꯪꯒꯣꯜ ꯀꯣꯛꯄꯒꯤ ꯀꯩꯅꯣꯗꯣ꯫ ꯅꯠꯇꯦ, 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 ꯅꯠꯇꯦꯕ꯫ ꯅꯠꯇꯦ꯫ ꯍꯧꯖꯤꯛ ꯑꯣꯖꯥ ꯍꯣꯏꯒ ꯀꯣꯟꯅꯅ ꯌꯨꯝꯁꯤ ꯁꯤꯗꯩꯁꯤꯗ ꯀꯌꯥꯅꯣ ꯄꯨꯟꯅ ꯂꯩꯔꯤꯁꯤꯕꯣ? ꯑꯩꯈꯣꯏ ꯃꯤꯇꯩ ꯌꯨꯝ ꯍꯥꯏꯔꯤꯔꯥ? ꯅꯠꯇ꯭ꯔꯒ ꯃꯩꯇꯩ ꯌꯨꯝ꯫ ꯃꯤꯇꯩ ꯌꯨꯝꯁꯤꯒ ꯑꯃ, ꯑꯅꯤ, ꯑꯍꯨꯝ, ꯁꯣꯝꯗ ꯑꯍꯨꯝ, ꯃꯔꯤ, ꯃꯉꯥ, ꯇꯔꯨꯛ, ꯇꯔꯦꯠꯇꯤ ꯂꯩꯗ, ꯅꯠꯇ꯭ꯔꯥ? ꯇꯔꯨꯛ ꯇꯔꯦꯠ ꯄꯨꯟꯅ꯫ ꯑꯣ, ꯑꯁꯨꯃꯥꯏꯅ ꯂꯣꯏ ꯂꯩꯅꯕ꯫ ꯅꯨꯡꯉꯥꯏ ꯌꯥꯏꯐꯕ ꯍꯥꯏꯗꯤ, ꯅꯨꯡꯉꯥꯏ ꯌꯥꯏꯐꯕꯗꯤ ꯕꯤꯜꯗꯤꯡꯒ ꯁꯥꯗꯅ ꯆꯥꯎꯅ ꯁꯥꯕꯒꯗꯤ? ꯅꯠꯇꯦ꯫ ꯅꯠꯇꯦ, ꯅꯠꯇꯦ꯫ ꯑꯃꯗꯤ ꯁꯥꯏ, ꯁꯥꯔꯒ ꯂꯩꯔꯦ꯫ ꯑꯣ꯫ ꯌꯥꯔꯦꯅꯦ, ꯍꯧꯖꯤꯛ ꯂꯩꯔꯤꯁꯤ ꯁꯦꯔꯥꯝꯅꯦ, ꯑꯣꯏꯅꯥꯝꯅꯦ꯫ ꯑꯁꯤꯅ ꯀꯩꯅꯣꯅꯦ, ꯊꯤꯡꯅꯥꯝ꯫ ꯊꯤꯡꯅꯥꯝ꯫ ꯁꯤꯒꯤ ꯍꯦꯛ ꯊꯪꯅꯩꯁꯦ? ꯁꯤ ꯊꯪꯅꯩꯁꯦ ꯄꯀꯥ ꯌꯨꯝꯁꯦ꯫ ꯄꯀꯥꯌꯨꯝꯁꯦ? ꯊꯤꯡꯅꯥꯝ꯫ ꯑꯣ, ꯃꯣꯏꯗꯤ ꯀꯩ ꯊꯕꯛ ꯏꯪꯈꯥꯡ ꯀꯩ ꯇꯧꯒꯦ? ꯑꯅꯤ ꯑꯃ ꯐꯤ ꯗꯨꯀꯥꯟꯗ ꯂꯩ, ꯑꯃꯅ ꯗ꯭ꯔꯥꯏꯚꯔ ꯑꯣꯏ, ꯑꯃꯅ CRPꯗ ꯂꯩ꯫ ꯑꯣ, ꯃꯁꯥꯒꯤ ꯁꯤꯟꯐꯝ ꯑꯃꯗꯤ ꯄꯥꯏꯗꯕꯗꯤ ꯌꯥꯗꯦꯅꯦ꯫ ꯃꯥꯅ ꯂꯧꯗꯤ ꯂꯩꯅꯗ꯭ꯔꯕꯅꯤꯅ꯫ ꯃꯁꯤꯅ ꯆꯠꯅꯔꯤꯃꯤꯅ ꯎꯄꯥꯏ ꯂꯩꯇꯦ꯫ ꯃꯥꯅꯦ, ꯂꯧ ꯎꯅꯤ ꯍꯥꯏꯕꯗꯤ ꯂꯩꯇ꯭ꯔꯦꯕ꯫ ꯂꯩꯇꯦ, ꯂꯩꯇꯦ꯫ ꯀꯩꯊꯦꯜꯇꯣꯂꯤꯗ ꯂꯩꯔꯤꯕ ꯃꯤꯇꯩ ꯌꯨꯝ ꯈꯔꯁꯤꯗꯤ, ꯂꯩꯇꯦ꯫ ꯂꯧ ꯁꯨꯃꯥꯏꯅ ꯂꯧ ꯎꯗꯅ ꯂꯩ ꯍꯥꯏꯕꯁꯤꯗꯤ ꯊꯣꯛꯇ꯭ꯔꯦꯕ꯫ ꯊꯣꯛꯇ꯭ꯔꯦ, ꯊꯣꯛꯇ꯭ꯔꯦ꯫ ꯂꯧꯕꯨꯛ ꯂꯩꯇ꯭ꯔꯕꯅꯤꯅ꯫ ꯃꯁꯥ ꯃꯁꯥꯒꯤ꯫ ꯑꯣ꯫ ꯑꯗꯨ ꯆꯥꯗꯤ ꯆꯥꯟꯅꯗꯦ꯫ ꯀꯊꯤꯌꯥꯇꯣꯂꯤ ꯍꯥꯏꯗꯤ ꯂꯧꯍꯣꯟ ꯍꯨꯟꯐꯝ, ꯂꯧꯍꯣꯟ ꯍꯨꯟꯐꯝ ꯍꯥꯏꯕꯅꯦꯌꯦ꯫ ꯑꯣ, ꯈꯪꯗꯦ ꯑꯗꯨꯗꯤ꯫ ꯂꯧꯍꯣꯟ ꯍꯨꯟꯐꯝ ꯍꯥꯏꯕꯅꯦꯌꯦ, ꯑꯣꯖꯥ ꯃꯂꯦꯝꯅ ꯃꯄꯥꯝꯆꯥꯅ ꯍꯥꯏꯔꯛꯑꯦ꯫ ꯑꯗ ꯑꯩꯅ ꯁꯨꯝ ꯌꯦꯡꯖꯩ, ꯃꯤ ꯌꯨꯝꯁꯤ ꯗꯥꯔꯤꯁꯤ ꯌꯥꯝ ꯅꯦꯝꯃꯦꯕ꯫ ꯑꯗ ꯏꯁꯤꯡ ꯏꯆꯥꯎꯒꯤ ꯄ꯭ꯔꯣꯕ꯭ꯂꯦꯝꯗꯤ ꯂꯩꯇ꯭ꯔꯦꯕ꯫ ꯏꯁꯤꯡ ꯏꯆꯥꯎꯒꯤ ꯄ꯭ꯔꯣꯕ꯭ꯂꯦꯝꯗꯤ ꯂꯩꯇꯦ꯫ ꯂꯩꯇꯦꯕ꯫ ꯑꯗꯨꯒ ꯆꯥꯏꯁꯤꯒꯤ ꯏꯁꯤꯡꯅ ꯍꯦꯟꯖꯜꯂꯒ ꯀꯩꯅꯣ ꯇꯧꯕꯩ ꯋꯥꯅꯤ꯫ ꯑꯣ, ꯑꯣ, ꯑꯣ꯫ ꯑꯗꯨꯗꯤ ꯃꯣꯏ ꯃꯩꯇꯩꯒꯤ ꯆꯥꯎꯈꯠ ꯊꯧꯔꯥꯡꯒꯤ ꯀꯔꯤ ꯀꯥꯗꯤ ꯃꯩꯇꯩꯒꯤ ꯂꯤꯗꯔꯁꯤꯡꯒꯗꯤ ꯂꯥꯛ ꯈꯣꯠꯇꯅꯒꯗꯤ ꯇꯧꯕ꯭ꯔꯣ ꯁꯤꯒꯤ ꯂꯝꯁꯤꯕꯣ? ꯀꯊꯤꯌꯥꯇꯣꯂꯤ꯫ ꯂꯩꯇꯦ, ꯑꯗꯨꯕꯨꯗꯤ ꯂꯩꯇꯦ꯫ ꯑꯩꯈꯣꯏꯒꯤ ꯃꯊꯧ ꯀꯔꯃ ꯂꯨꯍꯣꯡ ꯇꯧꯗ ꯍꯣꯖꯥꯏꯗꯒꯤ ꯀꯧꯊꯩ꯫ ꯑꯣ, ꯑꯗꯨꯅ ꯍꯣꯖꯥꯏꯗꯒꯤ ꯇꯧꯕꯗꯨꯅꯤ, ꯍꯥꯏꯕꯗꯤ ꯍꯣꯖꯥꯏꯗꯒꯤ ꯃꯩꯇꯩꯒꯤ ꯑꯣꯏꯕ ꯑꯄꯨꯟꯕ ꯅꯍꯥꯔꯣꯜꯁꯤꯡꯒꯤ ꯂꯨꯞ ꯑꯣꯏꯔꯁꯨ ꯀꯩꯗꯧꯔꯁꯨ꯫ ꯀꯔꯃ ꯖꯔꯃ ꯂꯨꯍꯣꯡ ꯇꯧꯕꯗ꯫ ꯑꯣ꯫ ꯂꯣꯏꯔꯦꯅꯦ, ꯑꯣꯖꯥ ꯃꯂꯦꯝ꯫ ꯍꯥ? ꯂꯣꯏꯔꯦꯕ, ꯌꯥꯔꯦꯕ ꯌꯨꯝ꯫ ꯀꯩꯅꯣ, ꯀ꯭ꯋꯥ ꯆꯥꯔꯔꯣꯏꯗ꯭ꯔꯣ? ꯑꯩ ꯀ꯭ꯋꯥ ꯇꯧꯖꯗꯦ꯫ ꯑꯣ, ꯑꯣ, ꯑꯣ꯫ ꯅꯨꯡꯉꯥꯏꯖꯩ꯫ ꯆꯠꯂꯁꯤ ꯍꯥꯏꯔꯣ? ꯆꯠꯂꯁꯤ, ꯀꯩꯗꯧꯔꯨꯅꯤ? ꯌꯨꯝ ꯑꯝꯇꯪꯒ ꯆꯪꯉꯝꯁꯤꯔꯣ? ꯆꯪꯉꯣ, ꯆꯪꯉꯣ꯫ ꯁꯤꯝꯗꯤ ꯑꯁꯣꯝꯒꯤꯁꯦ ꯀꯔꯤ ꯍꯥꯏꯒꯦ ꯃꯣꯏꯒꯤꯗꯣ? ꯊꯤꯡꯅꯥꯝ꯫ ꯊꯤꯡꯅꯥꯝ꯫ ꯊꯤꯡꯅꯥꯝ ꯍꯥꯏꯕ ꯅꯠꯇ꯭ꯔꯣ? ꯊꯤꯡꯅꯥꯝꯒꯤꯁꯤ ꯑꯝꯇꯪꯒ ꯆꯪꯉꯝꯃꯁꯤ꯫ ꯀꯍꯥꯖꯝ, ꯀꯍꯥꯖꯝ ꯍꯥꯏꯁꯤ ꯑꯩ ꯑꯍꯥꯟꯕ ꯇꯥꯏ꯫ ꯀꯍꯥꯖꯝ ꯁꯤꯅ ꯊꯤꯡꯅꯥꯝ, ꯊꯤꯡꯅꯥꯝꯕꯨꯗꯤ ꯂꯩꯔꯦ꯫ ꯇꯥꯡꯉꯕꯝ ꯀꯍꯥꯖꯝ, ꯀꯍꯥꯖꯝ ꯍꯥꯏꯁꯦ, ꯀꯍꯥꯖꯝꯒꯤꯅ ꯀꯔꯝꯕ ꯌꯨꯝ? ꯀꯩꯅꯣꯒꯤ ꯐꯂꯥꯡ ꯋꯥꯜ ꯈꯥꯏꯕꯒꯤ ꯅꯥꯀꯟꯗ ꯂꯩꯅꯤ꯫ ꯑꯁꯤ ꯆꯪꯉꯨꯁꯤꯅꯦꯀꯣ꯫ ꯆꯪꯉꯨꯗꯅ꯫ ꯅꯪꯁꯨ ꯂꯥꯛꯑꯣ꯫ ꯑꯣꯖꯥ ꯇꯥꯝꯕꯁꯤꯡ, ꯑꯣꯖꯥ ꯇꯥꯝꯕꯁꯤꯡ ꯆꯍꯤ ꯀꯌꯥ ꯁꯨꯕꯤꯔꯒꯦ? ꯑꯩ ꯍꯧꯖꯤꯛ ꯆꯍꯤ 78 ꯆꯠꯂꯤ꯫ 78꯫ ꯆꯍꯤ ꯍꯥꯡꯗꯣꯛ ꯆꯪꯉꯔꯣ꯫ ꯍꯛꯆꯥꯡꯗꯤ ꯔꯦꯁꯂꯔꯒꯤ ꯇꯥꯏꯞꯅꯤꯅꯦ꯫ ꯍꯛꯆꯥꯡꯒꯗꯤ ꯀꯔꯤꯝ ꯇꯧꯗꯦ꯫ ꯑꯍꯜ ꯑꯣꯏꯔꯃꯤ ꯈ꯭ꯋꯥꯡꯁꯦ꯫ ꯍꯣꯏ, ꯍꯣꯏ, ꯍꯣꯏ꯫ ꯍꯛꯆꯥꯡ ꯅꯣꯏꯕꯗꯨꯅꯁꯨ ꯑꯣꯏꯔꯝꯒꯅꯤꯗ ꯈ꯭ꯋꯥꯡꯗꯣ꯫ ꯑꯣ, ꯔꯤꯇꯥ! ꯑꯣ, ꯔꯤꯇꯥ! ꯃꯤ ꯂꯥꯛꯏ꯫ ꯃꯣꯏꯒꯤ ꯒꯨꯁꯇꯤꯅꯦ꯫ ꯍꯥ? ꯃꯣꯏꯒꯤ ꯃꯤꯅꯦꯕ꯫ ꯑꯣ꯫ ꯁꯟꯗꯣꯛꯈ꯭ꯔꯤꯅꯦꯕ ꯃꯆꯥ ꯃꯁꯨꯁꯤꯡ꯫ ꯑꯣ, ꯑꯣ, ꯑꯣ꯫ ꯃꯥꯏ ꯃꯄꯥꯗꯒꯤ ꯈꯪꯉꯕ? ꯀꯗꯥꯏ, ꯏꯕꯦꯝꯃꯗꯤ ꯀꯗꯥꯏ, ꯀꯩ ꯂꯝꯒꯤ? ꯀꯩ ꯂꯝ ꯅꯤꯉꯣꯜꯅꯣ ꯏꯕꯦꯝꯃ? ꯒꯨꯍꯥꯇꯤ? ꯒꯨꯍꯥꯇꯤ ꯀꯥꯏꯒꯤ? ꯕꯦꯜꯇꯣꯂꯥꯒꯤ? ꯕꯦꯜꯇꯣꯂꯥꯗꯤ ꯅꯣꯏꯗꯤ ꯀꯗꯥꯏꯗꯒꯤ ꯂꯥꯛꯈꯤꯕ? ꯀꯔꯣꯝꯗꯒꯤ ꯂꯥꯛꯈꯤꯕ ꯍꯥꯏꯕ? ꯐꯥꯔꯁꯇꯤ ꯑꯩꯈꯣꯏ ꯃꯟꯖꯥ ꯂꯩꯔꯝꯃꯦ꯫ ꯃꯟꯖꯥꯗꯒꯤ? ꯑꯠꯆꯥ, ꯑꯠꯆꯥ꯫ ꯍꯣꯏꯅꯦ, ꯕꯦꯜꯇꯣꯂꯥ ꯍꯥꯏꯔꯗꯤ꯫ ꯀꯔꯤ ꯕꯣꯏ, ꯅꯪ ꯅꯃꯤꯡ ꯍꯥꯏꯌꯣ꯫ ꯅꯃꯤꯡ ꯍꯥꯏꯌꯣ ꯅꯪꯒꯤ꯫ ꯖꯣꯏꯁꯅꯥ ꯁꯤꯡꯍꯥ꯫ ꯌꯨꯝꯅꯥꯛ ꯍꯥꯏꯌꯣ꯫ ꯊꯤꯡꯅꯥꯝ ꯖꯣꯏꯁꯅꯥ ꯁꯤꯡꯍꯥ꯫ ꯃꯨꯁꯨ ꯊꯣꯏꯕꯤ, ꯅꯪ ꯅꯃꯤꯡ ꯑꯃꯨꯛꯇ ꯍꯥꯏꯌꯣ꯫ ꯅꯃꯤꯡ ꯍꯥꯏꯌꯣ꯫ ꯊꯣꯛꯂꯛꯎꯅꯦ, ꯊꯣꯛꯂꯛꯎꯅꯦ ꯁꯤꯗ꯫ ꯁꯤ ꯂꯥꯛꯎꯅꯦ꯫ ꯅꯣꯏ ꯃꯌꯥꯡꯗ ꯍꯥꯏꯍꯟꯗ꯭ꯔꯁꯨ ꯌꯨꯝꯅꯥꯛ ꯈꯪꯍꯜꯂꯨꯀꯣ꯫ ꯑꯩꯈꯣꯏꯒꯤ ꯊꯤꯡꯅꯥꯝꯅꯤꯀꯣ꯫ ꯃꯩꯇꯩ ꯑꯍꯟꯁꯤꯡꯅ ꯍꯪꯉꯛꯄꯗ ꯅꯪ ꯀꯔꯤꯕ? ꯀꯌꯨꯝ, ꯀꯌꯨꯝ ꯊꯤꯡꯅꯥꯝ ꯖꯣꯏꯁꯅꯥ꯫ ꯍꯥ? ꯖꯣꯏꯁꯅꯥ, ꯅꯪ ꯁ꯭ꯀꯨꯜ ꯀꯗꯥꯏꯗ ꯇꯝꯃꯦ? ꯀ꯭ꯂꯥꯁ ꯀꯌꯥ ꯇꯝꯃꯦ? ꯂꯥꯎꯅ ꯍꯥꯏꯌꯨ꯫ ꯍꯣꯡꯀꯣꯔꯗꯦꯕꯗ꯫ ꯁꯪꯀꯣꯔꯗꯦꯕ ꯍꯥꯏꯅꯤ, ꯍꯣꯡꯀꯣꯔꯗꯦꯕ ꯍꯥꯏꯔꯤꯁꯦ꯫ ꯑꯗꯨꯗꯤ ꯑꯈꯣꯃꯤꯌꯥꯗ ꯇꯝꯃꯦ꯫ ꯑꯣ, ꯐꯔꯦ, ꯐꯔꯦ꯫ ꯃꯩꯇꯩꯂꯣꯟ ꯈꯪꯍꯜꯂꯨꯀꯣ꯫ ꯅꯣꯏꯗꯤ ꯀꯌꯨꯝ ꯅꯤꯉꯣꯜ? ꯂꯥꯏꯁ꯭ꯔꯝ꯫ ꯑꯣ, ꯃꯥꯟꯖꯗꯒꯤ ꯕꯦꯜꯇꯣꯂꯥꯗ꯫ ꯑꯣ, ꯑꯣ꯫ ꯐꯔꯦ, ꯐꯔꯦ꯫ ꯅꯣꯏ ꯅꯨꯄꯥꯗꯤ ꯀꯩ ꯊꯕꯛ ꯇꯧꯕ? ꯒꯥꯔꯤ ꯊꯧꯕ꯫ ꯑꯗꯒꯤ ꯅꯣꯏ ꯁꯤꯕꯥꯏ ꯈꯟꯕ ꯑꯃ ꯌꯥꯎꯋꯦ ꯁꯤꯗ꯫ ꯏꯅꯥꯎꯅꯨꯄꯥ꯫ ꯑꯣ꯫ ꯑꯗꯨꯅ ꯅꯨꯡꯉꯥꯏꯕ꯫ ꯑꯣ, ꯍꯣꯖꯥꯏꯗ ꯍꯣꯡꯈ꯭ꯔꯕ ꯃꯥꯗꯤ? ꯅꯠꯇꯦ, ꯍꯣꯖꯥꯏꯗ ꯂꯩꯌꯦꯕ꯫ ꯄꯣꯁꯇꯤꯡ? ꯅꯠꯇꯦ, ꯅꯠꯇꯦ, ꯍꯣꯖꯥꯏꯗ ꯂꯩꯌꯦꯕ꯫ ꯅꯠꯇꯦ, ꯅꯨꯄꯤ ꯑꯉꯥꯡ, ꯑꯉꯥꯡꯁꯤꯡ ꯂꯥꯏꯔꯤꯛ ꯂꯥꯏꯁꯨ ꯇꯝꯕꯒꯤ꯫ ꯑꯣ, ꯍꯣꯖꯥꯏꯗ ꯂꯩꯔꯤꯕ? ꯁꯤꯗ ꯁ꯭ꯀꯨꯜ ꯑꯐꯕ ꯂꯩꯇ꯭ꯔꯥ ꯍꯥꯏꯁꯦ? ꯅꯠꯇꯦ, ꯃꯣꯏ ꯑꯥꯗ ꯂꯩꯕꯅ ꯃꯑꯣꯡ ꯆꯥꯕꯗꯨꯗꯣ ꯑꯥꯗꯁꯨ ꯂꯝ ꯂꯧꯗꯅ ꯃꯌꯨꯝ ꯀꯥ ꯍꯧꯒꯠꯂꯦꯕ꯫ ꯑꯗꯨ ꯂꯥꯛꯊꯣꯛ ꯂꯥꯛꯁꯤꯟ ꯇꯧꯏꯗ ꯁꯤꯗ꯫ ꯑꯗꯣ ꯑꯩꯗꯤ ꯍꯤꯡꯒꯣꯜꯗꯤ ꯌꯣꯟꯊꯣꯛꯍꯟꯅꯤꯡꯗꯦꯕ ꯃꯤꯉꯣꯟꯗ꯫ ꯑꯦ, ꯌꯣꯜꯂꯣꯏꯗ, ꯑꯥꯗ ꯁꯤꯒꯤ ꯃꯩꯇꯩꯒꯤ ꯃꯐꯝ ꯂꯩꯔꯤꯁꯦ, ꯌꯨꯝ ꯈꯔꯗ ꯑꯣꯏꯔꯁꯨ ꯂꯩꯔꯤꯗꯅ, ꯁꯤꯒꯤ ꯃꯐꯝꯁꯤꯗꯤ ꯀꯥꯏꯗꯅ ꯂꯩꯍꯟꯅꯤꯡꯉꯦꯕ꯫ ꯃꯩꯇꯩꯒꯤ ꯍꯣꯏ꯫ ꯃꯩꯇꯩ ꯊꯥꯗꯣꯔꯛꯈꯤꯕꯗ ꯁꯤꯒꯤ ꯂꯝꯁꯤ ꯀꯊꯤꯌꯥꯇꯣꯜꯂꯤ ꯍꯥꯏꯁꯤꯗ ꯃꯩꯇꯩ ꯂꯩꯔꯔꯣꯏꯗꯣꯏꯅꯦꯕ꯫ ꯂꯩꯔꯔꯣꯏꯗꯣꯏꯅꯤ꯫ ꯂꯩꯔꯔꯣꯏꯗꯣꯏꯅꯤ꯫ ꯃꯁꯤꯝꯇꯪ ꯑꯍꯟꯁꯤꯡꯅ ꯅꯍꯥꯔꯣꯟꯁꯤꯡꯗ ꯍꯥꯏꯕꯤꯌꯣ꯫ ꯅꯣꯏ ꯖꯍꯥ ꯅꯨꯡꯉꯥꯏꯕ ꯒꯨꯍꯥꯇꯤꯗ ꯍꯣꯡꯒꯦ ꯍꯥꯏꯔꯁꯨ ꯑꯩꯈꯣꯏ ꯃꯩꯇꯩꯒꯤ ꯃꯐꯝꯁꯤꯗꯤ ꯅꯣꯏꯅ ꯌꯣꯟꯒꯦ ꯍꯥꯏꯔꯁꯨ ꯃꯩꯇꯩꯗ ꯌꯣꯜꯂꯝꯃꯣ ꯍꯥꯏꯗꯅ ꯈꯔ ꯍꯥꯏꯕꯤꯌꯣ꯫ ꯃꯩꯇꯩꯒꯤ ꯍꯤꯡꯒꯣꯜꯁꯤꯗꯤ, ꯃꯩꯇꯩꯒꯤ ꯍꯤꯡꯒꯣꯜꯁꯤꯗꯤ ꯃꯥꯡꯍꯟꯒꯅꯣꯕ꯫ ꯑꯗꯨꯃꯥꯏꯅꯀꯣ꯫ ꯅꯪ ꯅꯃꯤꯡ ꯀꯔꯤ ꯀꯧꯕ? ꯅꯪ ꯅꯃꯤꯡ ꯀꯔꯤ? ꯅꯤꯇꯥ, ꯅꯤꯇꯥ꯫ ꯅꯤꯇꯥ꯫ ꯅꯤꯇꯥ, ꯅꯪꯅ ꯍꯥꯏꯌꯣꯕ ꯏꯁꯨꯁꯤꯡ ꯀꯩꯁꯤꯡꯗ꯫ ꯅꯣꯏ ꯑꯩꯈꯣꯏꯒꯤ ꯃꯐꯝꯁꯤꯗ ꯃꯩꯇꯩꯒꯤ ꯂꯝ ꯍꯥꯏꯁꯦ, ꯃꯩꯇꯩꯒꯤ ꯂꯝ ꯃꯥꯡꯍꯜꯂꯣꯏꯗꯕꯅꯤꯀꯣ ꯍꯥꯏꯗꯅ ꯅꯣꯏꯅ ꯌꯣꯟꯒꯦ ꯍꯥꯏꯔꯁꯨ ꯑꯄꯥꯝꯕ ꯃꯩꯇꯩꯗ ꯌꯣꯜꯂꯝꯃꯨ, ꯑꯇꯣꯞꯄ ꯖꯥꯇꯤꯗ ꯌꯣꯜꯂꯝꯒꯅꯨ, ꯑꯩꯈꯣꯏꯒꯤ ꯃꯩꯇꯩꯒꯤ ꯍꯤꯡꯒꯣꯜ ꯃꯨꯠꯍꯟꯕ ꯌꯥꯗꯦ ꯍꯥꯏꯕꯁꯤꯃ ꯑꯍꯟꯁꯤꯡꯅꯁꯨ ꯍꯥꯏꯕꯤꯔꯝꯃꯣꯕ꯫ ꯅꯨꯡꯉꯥꯏ, ꯑꯣꯟꯊꯣꯛꯅ ꯅꯨꯡꯉꯥꯏꯖꯈ꯭ꯔꯦ ꯑꯍꯟ ꯑꯅꯤꯅ ꯇꯧꯔꯤꯁꯦ ꯑꯩꯒꯤꯗꯃꯛꯇ ꯇꯧꯔꯒ꯫ ꯑꯩꯁꯨ ꯑꯍꯟꯅꯤ ꯇꯧꯕꯗꯤ꯫ ꯃꯥꯅꯤꯅꯦ꯫ ꯑꯗꯨ ꯊꯣꯛꯁꯤꯅꯦ, ꯑꯃꯨꯛ ꯊꯣꯛꯑꯁꯤ꯫ ꯏꯕꯦꯝꯃ ꯊꯣꯛꯎꯒꯦꯀꯣ꯫ ꯆꯠꯂꯒꯦꯀꯣ꯫ ꯆꯠꯂꯒꯦ꯫ ꯐꯝꯃꯔꯣꯏ, ꯐꯝꯃꯔꯣꯏ꯫ ꯃꯧ ꯑꯃꯁꯨ ꯊꯣꯛꯂꯛꯏꯅꯦ꯫ ꯃꯧꯖꯥꯎꯔꯥ? ꯃꯧꯖꯥꯎꯅꯤ ꯃꯈꯣꯏꯒꯤ꯫ ꯏꯅꯦꯝꯕꯧꯂꯣ? ꯅꯠꯇꯦ, ꯅꯠꯇꯦ꯫ ꯃꯧꯅꯤ, ꯃꯧꯅꯤ꯫ ꯃꯧ ꯌꯥꯏꯃ? ꯑꯩꯃ꯫ ꯀꯩ ꯂꯝ ꯅꯤꯉꯣꯜ? ꯂꯪꯀꯥ ꯀꯩ ꯈꯨꯟ? ꯅꯝꯕꯔ 1 ꯄꯤꯀꯣꯜꯄꯨꯈ꯭ꯔꯤ꯫ ꯑꯣ, ꯖꯣꯏ ꯕꯥꯕꯨ ꯍꯣꯏꯒꯤ ꯑꯗꯥꯏꯒꯤ? ꯑꯣ, ꯑꯩꯗꯤ ꯂꯪꯀꯥꯒꯤꯅꯦꯗꯤ ꯀꯔꯤ ꯈꯨꯟꯒꯤꯅꯣ ꯀꯥꯏꯅ ꯑꯩꯗꯤ ꯑꯌꯥꯝꯕ ꯈꯪꯉꯦꯕ꯫ ꯖꯣꯏ ꯕꯥꯕꯨꯗꯣ ꯑꯩꯈꯣꯏꯒꯤ ꯏꯟꯗꯣꯝꯆꯥꯒꯤ ꯃꯇꯩ꯫ ꯑꯣ, ꯏꯆꯦ, ꯏꯆꯦ꯫ ꯑꯩꯅꯦ ꯁꯨꯃꯥꯏꯅ ꯀꯣꯏꯆꯠ ꯆꯠꯂꯤ꯫ ꯃꯅꯤꯄꯨꯔꯒꯤ ꯃꯄꯥꯟꯗ ꯂꯩꯕ ꯃꯩꯇꯩ ꯈꯨꯡꯒꯪꯁꯤꯡꯁꯦ ꯑꯩꯒꯤ ꯌꯨꯇꯨꯕ ꯃꯅꯤꯟꯗ꯭ꯔ ꯀꯣꯟꯁꯝ ꯍꯥꯏꯅ ꯑꯃ ꯂꯩꯕꯅꯤ꯫ ꯈꯔ ꯈꯔ ꯅꯣꯏ ꯀꯁꯥꯔꯣꯝꯒꯤ, ꯀꯩꯔꯣꯝꯒꯤ, ꯑꯞꯄꯔ ꯑꯁꯥꯝꯂꯣꯝꯒꯤ ꯃꯥꯟꯖ ꯆꯠꯈ꯭ꯔꯦ꯫ ꯃꯥꯟꯖꯗꯨꯗꯤ ꯃꯤꯒꯁꯨ ꯃꯤ ꯂꯤꯁꯤꯡ ꯌꯥꯝꯅ ꯌꯦꯡꯈ꯭ꯔꯕꯅꯤ꯫ ꯑꯗꯣ ꯑꯩ ꯊꯣꯛꯑꯒꯦ, ꯃꯅꯤꯟꯗ꯭ꯔ ꯀꯣꯟꯁꯝ ꯍꯥꯏꯅ ꯂꯩꯕꯅꯤ꯫ ꯁꯪꯀꯥꯟꯗ ꯈꯔ ꯈꯔ ꯌꯦꯡꯕꯤꯌꯨ꯫ ꯊꯣꯛꯑꯒꯦꯀꯣ ꯑꯗꯨꯗꯤ꯫ ꯆꯠꯂꯒꯦꯀꯣ꯫ ꯆꯠꯂꯁꯤ꯫ ꯆꯠꯂꯁꯤ, ꯆꯠꯂꯁꯤ꯫ ꯑꯁꯣꯝꯗ ꯑꯗꯨꯝ ꯆꯠꯈ꯭ꯔꯁꯤ꯫ ꯁꯤꯅꯤ꯫ ꯑꯗꯨꯗꯤ ꯂꯣꯏꯁꯤꯜꯂꯁꯤꯅꯦ꯫ ꯂꯣꯏꯁꯤꯜꯂꯁꯤꯅꯦ꯫ ꯉꯥꯏꯈꯣ꯫ ꯑꯩꯒꯤ ꯂꯣꯏꯁꯤꯟꯕꯒꯤ ꯐꯣꯇꯣ ꯑꯝꯇ ꯅꯪ, ꯏꯕꯦꯝꯃ, ꯑꯉꯥꯡꯁꯤꯡ ꯄꯨꯔꯒ ꯑꯃꯨꯛꯇ ꯊꯣꯛꯂꯛꯑꯣ꯫ ꯁꯤꯒꯤ, ꯑꯣꯖꯥ ꯃꯨꯂꯥ, ꯁꯤꯒꯤꯁꯤꯔꯣ ꯃꯩꯇꯩꯒꯤ ꯍꯥꯏꯗꯣ? ꯑꯁꯤ ꯅꯠꯇꯦ꯫ ꯃꯥꯡꯗꯅꯤ꯫ ꯃꯥꯡꯗ? ꯆꯪꯉꯔꯣꯏꯗ꯫ ꯑꯣ, ꯆꯪꯉꯔꯣꯏꯁꯤ꯫ ꯌꯥꯔꯦ, ꯑꯩꯈꯣꯏ ꯁꯣꯝꯗꯒꯤ ꯐꯥꯎꯗꯣꯛꯄ ꯌꯥꯏ ꯍꯥꯏꯗꯅ ꯁꯣꯝꯗ ꯑꯣꯏꯅ ꯂꯥꯛꯑꯦ꯫ ꯌꯨꯝꯂꯣꯟ ꯀꯩꯔꯣꯟꯅꯕꯁꯤꯡꯁꯤ ꯀꯩꯅꯣ, ꯑꯩꯈꯣꯏꯒꯤ ꯕꯪꯒꯥꯂꯤ ꯌꯥꯎꯔꯤꯕ꯭ꯔꯣ? ꯁꯨꯈ꯭ꯔꯦ ꯁꯤꯒ꯫ ꯁꯨꯏꯌꯦꯕ? ꯀꯁꯥꯔꯤ, ꯕꯪꯒꯥꯂꯤ, ꯑꯈꯣꯃꯤꯌꯥ꯫ ꯑꯈꯣꯃꯤꯌꯥ꯫ ꯑꯁꯤꯅꯤ ꯃꯤꯇꯩꯒꯤ ꯌꯨꯝ ꯍꯥꯏꯗꯣ꯫ ꯁꯤꯒꯤꯁꯦ? ꯑꯁꯤꯅꯤ, ꯀꯥꯞꯄꯤꯔꯣ ꯑꯗꯨꯝ ꯆꯠꯂꯁꯤ꯫ ꯑꯣ, ꯑꯣ꯫ ꯁꯤꯅ ꯀꯩꯌꯨꯝꯒꯤ ꯑꯣꯏꯗꯣꯏꯅꯣ? ꯍꯧꯖꯤꯛꯀꯤ ꯑꯍꯟ ꯄꯨꯀꯪꯕꯁꯦ, ꯃꯥꯏ ꯃꯆꯟꯅꯨꯄꯤꯅꯤꯅꯦ꯫ ꯑꯣ, ꯑꯗꯨ ꯃꯆꯟꯅꯨꯄꯤꯅ ꯑꯣꯡꯉꯤꯗꯨꯗꯤ, ꯌꯨꯝꯅꯥꯛꯇꯤ ꯑꯇꯣꯞꯄ ꯑꯣꯏꯗꯣꯏ ꯃꯤꯅ? ꯑꯇꯣꯞꯄ ꯑꯣꯏꯗꯣꯏ, ꯑꯩ ꯈꯪꯗꯦ ꯃꯗꯨ꯫ ꯑꯣ, ꯃꯣꯏ ꯈꯪꯗ꯭ꯔꯦꯕ꯫ ꯅꯨꯡꯁꯤꯔꯦꯗ ꯃꯩꯇꯩ ꯐꯅꯦꯛ ꯐꯤ꯫ ꯃꯩꯇꯩꯒꯤ ꯌꯨꯝ꯫ ꯂꯥꯛꯑꯣ, ꯂꯥꯛꯑꯣ꯫ ꯃꯣꯏꯗꯤ ꯁꯤꯒꯤ ꯍꯤꯡꯒꯣꯜꯁꯤꯗꯅꯤꯅꯦ꯫ ꯃꯣꯏ ꯃꯤꯁꯇ꯭ꯔꯤ ꯁꯨꯏ꯫ ꯃꯤꯁꯇ꯭ꯔꯤ ꯁꯨꯏꯕ꯫ ꯑꯣ꯫ ꯃꯩꯇꯩ ꯃꯆꯥꯔꯣ? ꯍꯥ? ꯅꯠꯇꯦꯗ꯫ ꯅꯠꯇꯦ, ꯅꯠꯇꯦ, ꯃꯌꯥꯡ ꯃꯆꯥꯅꯤ꯫ ꯅꯨꯡꯉꯥꯏꯖꯔꯦ꯫ ꯉꯁꯤ ꯑꯣꯖꯥ ꯃꯪꯂꯦꯝ, ꯑꯣꯖꯥ ꯆꯥꯃꯔ ꯁꯤꯡ ꯎꯅꯖꯔꯦ꯫ ꯏꯆꯥꯁꯤꯡ, ꯏꯃꯧꯁꯤꯡ ꯌꯥ ꯌꯥ ꯇꯧꯕꯤꯗꯅ ꯅꯨꯡꯉꯥꯏꯖꯔꯦ꯫ ꯑꯩꯅ ꯀꯩꯊꯦꯜꯇꯣꯂꯤꯗ ꯌꯨꯝ ꯃꯣꯏ ꯇꯔꯦꯠꯈꯛ ꯇꯔꯛ ꯇꯔꯛ ꯂꯩꯕꯅꯤ꯫ ꯑꯗꯣ ꯑꯩꯅ ꯍꯥꯏꯖꯅꯤꯡꯕꯗꯤ ꯀꯩꯊꯦꯜꯇꯣꯂꯤꯗ ꯂꯩꯕꯤꯔꯤꯕ ꯍꯧꯖꯤꯛ ꯍꯧꯖꯤꯛ ꯑꯣꯖꯥ ꯃꯪꯂꯦꯝ, ꯑꯣꯖꯥ ꯃꯪꯂꯦꯝꯅ ꯈ꯭ꯋꯥꯏꯗꯒꯤ ꯑꯍꯟ ꯑꯣꯏꯕ ꯑꯣꯏꯔꯦ ꯍꯧꯖꯤꯛ꯫ ꯑꯣꯏꯔꯦ꯫ ꯀꯩꯊꯦꯜꯇꯣꯂꯤꯗ꯫ ꯑꯗꯨꯅ ꯑꯣꯖꯥ ꯍꯣꯏꯅ ꯂꯩꯕꯤꯔꯤꯉꯩꯗ, ꯑꯣꯖꯥ ꯃꯪꯂꯦꯝꯗꯤ ꯌꯥꯝ ꯄꯨꯟꯁꯤꯒꯤꯅꯤꯗ꯫ ꯑꯣꯖꯥ ꯃꯪꯂꯦꯝꯕꯨ ꯄꯣꯛꯄ ꯏꯃꯥ ꯏꯕꯦꯝꯃ ꯆꯍꯤ 106ꯇ ꯍꯧꯖꯤꯛ ꯅꯟꯗꯄꯨꯔ ꯃꯅꯤꯡ ꯂꯩꯀꯥꯏꯗ ꯑꯩꯈꯣꯏꯒꯤ ꯏꯔꯛꯇ ꯂꯩꯕꯤꯔꯤ ꯍꯥꯏꯕꯅꯤꯅ ꯏꯃꯥꯒꯤ ꯈꯨꯗꯨꯡ ꯏꯟꯗꯅ ꯑꯣꯖꯥ ꯃꯣꯡꯂꯦꯝꯁꯨ ꯁꯦꯟꯆꯨꯔꯤꯗꯤ ꯌꯩꯔꯅꯤ, ꯑꯗꯨꯕꯨ ꯑꯩꯈꯣꯏ ꯏꯇꯩ ꯏꯕꯦꯝꯃ ꯂꯩꯈꯤꯗꯦ ꯍꯥꯏꯗꯨꯗꯒꯤ ꯌꯥꯝ ꯅꯨꯡꯉꯥꯏꯇꯦ ꯍꯥꯏꯕꯗꯨꯝꯇꯪꯗ ꯅꯨꯡꯉꯥꯏꯇꯦ꯫ ꯑꯗꯨꯕꯨ ꯄꯨꯟꯁꯤꯅꯤ, ꯃꯁꯤ ꯄꯨꯟꯁꯤꯒꯤ ꯂꯦꯡꯗ꯭ꯔꯕ, ꯑꯩꯈꯣꯏꯅ ꯀꯥꯏ ꯍꯤꯡꯕ ꯉꯝꯃꯔꯣꯏꯗꯕ ꯅꯣꯡꯗꯝꯕꯒꯤ ꯂꯤꯂꯥꯅꯤ ꯈꯟꯕꯤꯔꯒ ꯈꯔꯁꯨ ꯈꯟꯗꯣꯛꯄꯤ ꯇꯥꯏꯅꯀꯣ, ꯑꯣꯖꯥ ꯃꯨꯂꯥ꯫ ꯍꯣꯏ꯫ ꯑꯥꯎ꯫ ꯑꯗꯣ ꯑꯉꯥꯡꯁꯤꯡꯗ, ꯇꯨꯡꯒꯤ ꯏꯆꯥ ꯏꯁꯨ ꯁꯨꯔꯣꯜꯁꯤꯡꯗ ꯑꯩꯈꯣꯏꯒꯤ ꯃꯩꯇꯩꯒꯤ ꯍꯧꯖꯤꯛ ꯌꯥꯝ ꯇꯥꯝꯕ ꯍꯥꯏꯇꯥꯔꯦꯅꯦ, ꯀꯊꯤꯌꯥꯇꯣꯂꯤꯁꯤ ꯅꯒꯥꯎ ꯌꯧꯒꯗꯕ ꯍꯣꯖꯥꯏꯗꯒꯤ ꯂꯥꯛꯄꯗ ꯀꯤꯂꯣꯃꯤꯇꯔ 19, 20, 19, 20 ꯋꯥꯠꯂꯤꯕ ꯃꯐꯝ, ꯍꯣꯖꯥꯏꯔꯣꯝꯗꯒꯤ ꯀꯤꯂꯣꯃꯤꯇꯔ 40ꯔꯣꯝ ꯂꯥꯛꯑꯒ ꯇꯥꯝꯅ ꯂꯩꯔꯤꯕ ꯗꯤꯕꯂꯞꯄꯤꯡ ꯇꯥꯎꯟꯁꯤꯞ ꯑꯃ ꯑꯣꯏꯔꯛꯀꯗꯧꯔꯤꯕꯅꯤ꯫ ꯑꯗꯣ ꯃꯐꯝ ꯁꯤꯗꯩꯁꯤꯗ ꯃꯩꯇꯩꯒꯤ ꯏꯪꯈꯣꯜ ꯂꯩꯕꯁꯤ ꯑꯩ ꯃꯥꯡꯍꯟꯗꯅꯕ ꯑꯣꯖꯥ ꯃꯣꯂꯦꯝ ꯍꯣꯏꯅ ꯈꯔ ꯍꯥꯏꯕꯤꯔꯝ ꯇꯥꯏꯅꯦ꯫ ꯑꯗꯣ ꯃꯁꯤ ꯋꯥꯐꯝꯁꯤ ꯊꯝꯖꯔꯒ ꯑꯩ ꯑꯣꯖꯥ ꯃꯪꯂꯦꯝ, ꯑꯣꯖꯥ ꯇꯥꯃꯔ ꯁꯤꯡ, ꯃꯔꯨ ꯑꯣꯏꯅ ꯑꯣꯖꯥ ꯃꯪꯂꯦꯝꯒꯤ ꯏꯃꯨꯡ ꯃꯅꯨꯡ, ꯃꯆꯥꯅꯨꯄꯥ ꯁꯥꯟꯇ, ꯗꯨꯀꯥꯟꯗ ꯂꯩꯕꯤꯔꯝꯕ ꯏꯆꯥꯅꯨꯄꯤ ꯑꯩꯈꯣꯏꯗꯤ ꯏꯕꯦꯝꯃ꯫ ꯃꯨꯠꯂꯔꯣꯏ꯫ ꯍꯣꯏ, ꯍꯣꯏ꯫ ꯑꯩꯈꯣꯏꯗꯤ ꯁꯨꯝ ꯂꯩꯔꯅꯤ꯫ ꯍꯣꯏ, ꯍꯣꯏ꯫ ꯑꯗꯨ ꯏꯆꯥ ꯏꯃꯧꯗꯤ ꯅꯟꯗꯕꯨ ꯆꯠꯂꯕ ꯌꯥꯔꯔꯣꯏ꯫ ꯍꯣꯏ, ꯍꯣꯏ꯫ ꯑꯗꯨ ꯑꯣꯖꯥ ꯃꯪꯂꯦꯝꯒꯤ ꯏꯃꯨꯡ ꯃꯅꯨꯡ, ꯏꯆꯥ ꯏꯕꯦꯝꯃ ꯁꯀꯨꯟꯇꯂꯥ, ꯑꯗꯒꯤ ꯃꯆꯥ ꯏꯕꯨꯡꯉꯣ ꯁꯥꯟꯇ, ꯃꯌꯥꯝꯕꯨ ꯑꯩ ꯊꯥꯒꯠꯆꯔꯒ ꯑꯩ ꯂꯣꯏꯁꯤꯟꯖꯒꯦ꯫ ꯑꯣꯖꯥ ꯃꯪꯂꯦꯝ ꯈꯨꯔꯨꯝꯖꯔꯤ꯫ ꯌꯥꯏ, ꯌꯥꯏ꯫ ꯅꯨꯡꯉꯥꯏꯖꯔꯦ꯫